ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯂꯣꯟꯅ ꯈꯨꯔꯨꯝꯖꯔꯤ. ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯑꯅꯧꯕ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ. ꯍꯣꯔꯔ ꯁ꯭ꯇꯣꯔꯤ ꯑꯁꯤꯒꯤ ꯃꯃꯤꯡꯅ ꯀꯦꯀ꯭ꯔꯨ ꯃꯥꯏꯕ. ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ. ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯀꯦꯀ꯭ꯔꯨ ꯃꯥꯏꯕ. ꯃꯇꯝꯗꯨ ꯑꯌꯨꯛꯀꯤ ꯄꯨꯡ 8:30 ꯍꯦꯜꯂꯛꯄ 9 ꯇꯥꯔꯛꯄ ꯃꯇꯝꯅꯤ. ꯃꯇꯝ ꯑꯗꯨꯗ ꯕꯣꯕꯣꯏꯗꯨ ꯑꯃꯥꯏꯕ ꯏꯉꯣꯕꯒꯤ ꯃꯌꯨꯝꯗ ꯍꯣꯕꯦ ꯂꯥꯛꯇꯨꯅ ꯑꯃꯥꯏꯕ ꯏꯉꯣꯕꯕꯨ ꯀꯟꯅ ꯀꯧꯔꯤ. ꯃꯇꯝ ꯑꯗꯨꯗ ꯑꯃꯥꯏꯕ ꯏꯉꯣꯕꯁꯨ ꯇꯥꯔꯗꯨꯅ ꯃꯄꯥꯟꯂꯥꯡꯗ ꯊꯣꯔꯛꯂꯤ ꯑꯗꯨꯒ ꯕꯣꯕꯣꯏꯗ ꯑꯣꯟꯁꯤꯟꯗꯨꯅ ꯀꯔꯤ ꯇꯧꯔꯨꯕꯒꯦ ꯍꯥꯏꯗꯨꯅ ꯍꯪꯅꯔꯤ. ꯃꯇꯝ ꯑꯗꯨꯗ ꯕꯣꯕꯣꯏꯅ ꯏꯄꯥ ꯄꯥꯈꯠꯅ ꯑꯩꯈꯣꯏꯒꯤ ꯏꯃꯥꯟꯅꯕ ꯑꯃ ꯂꯝꯕꯤꯗ ꯀꯔꯤꯅꯣꯃ ꯇꯧꯗꯨꯅ ꯂꯩꯍꯧꯔꯤ, ꯑꯃꯨꯛꯇ ꯆꯠꯂꯨꯁꯤ ꯍꯥꯏꯔꯤ. ꯋꯥꯐꯝ ꯑꯗꯨꯗ ꯏꯉꯣꯕꯅ ꯑꯩꯁꯨ ꯊꯕꯛ ꯑꯃ ꯆꯠꯀꯦ ꯍꯥꯏꯗꯨꯅ ꯊꯣꯔꯛꯂꯤꯕꯅꯤꯅꯦ, ꯑꯣꯟꯊꯣꯛꯑ ꯃꯇꯥꯡ ꯆꯥꯈꯤꯗ꯭ꯔꯦꯗ ꯍꯥꯏꯗꯨꯅ ꯃꯍꯥꯛꯁꯨ ꯃꯨꯔꯨꯝ ꯁꯣꯜꯂꯒ ꯕꯣꯕꯣꯏꯒꯤ ꯃꯇꯨꯡ ꯏꯟꯅꯔꯛꯂꯤ. ꯃꯇꯝ ꯑꯗꯨꯗ ꯏꯉꯣꯕꯅ ꯀꯗꯥꯏꯋꯥꯏꯗ ꯂꯩꯍꯧꯕꯅꯣ, ꯀꯔꯝꯅ ꯇꯧꯔꯛꯂꯤꯕꯅꯣ ꯍꯥꯏꯗꯨꯅ ꯍꯪꯉꯤ. ꯃꯇꯝ ꯑꯗꯨꯗ ꯕꯣꯕꯣꯏꯅ ꯃꯈꯣꯏ ꯉꯁꯥꯏ ꯑꯌꯨꯛ ꯋꯥꯀꯤꯡ ꯆꯠꯂꯨꯕꯅꯤ, ꯑꯗꯨꯒ ꯋꯥꯀꯤꯡ ꯆꯠꯂꯨꯔꯒ ꯍꯜꯂꯛꯄꯒꯤ ꯂꯝꯕꯤꯗ ꯑꯩꯈꯣꯏꯒꯤ ꯏꯃꯥꯟꯅꯕꯗꯣ ꯈꯨꯜ ꯇꯥꯏꯅꯕꯒꯤ ꯂꯝꯕꯤꯗ ꯂꯝꯕꯤꯒꯤ ꯃꯇꯥꯏꯗ ꯍꯧꯔꯤꯕ ꯍꯩꯇꯣꯏ ꯄꯥꯝꯕꯤ ꯑꯗꯨꯒꯤ ꯃꯈꯣꯡ ꯌꯧꯔꯛꯄꯗ ꯏꯃꯥꯟꯅꯕꯗꯣ ꯆꯞ ꯂꯦꯞꯄꯝꯕꯗꯒꯤ ꯋꯥꯟꯊꯔꯛꯏ. ꯑꯗꯨꯗꯨꯒ ꯃꯃꯤꯠ ꯃꯅꯥꯗꯣ ꯑꯩꯈꯣꯏꯗ ꯃꯨꯟꯅ ꯌꯦꯡꯂꯒ ꯆꯨꯔꯣꯟ ꯄꯥꯔꯣꯟ ꯒ꯭ꯌꯥꯟ ꯃꯦꯟ ꯇꯥꯗꯅ ꯄꯪꯂꯣꯟꯗ ꯂꯣꯜꯂꯛꯏ ꯍꯥꯏꯗꯨꯅ ꯑꯃꯥꯏꯕ ꯏꯉꯣꯕꯗ ꯇꯝꯂꯤ. ꯋꯥꯐꯝ ꯑꯗꯨ ꯇꯥꯕꯗ ꯑꯃꯥꯏꯕ ꯏꯉꯣꯕꯅ ꯑꯗꯨꯗꯤ ꯍꯩꯇꯣꯏ ꯃꯈꯣꯡꯒꯤ ꯂꯥꯏꯗꯨ ꯁꯣꯏꯗꯅ ꯑꯣꯛꯅꯔꯝꯕ ꯇꯥꯔꯦ. ꯍꯥꯏ ꯉꯁꯥꯏꯅ ꯂꯥꯛꯄ ꯌꯥꯗꯕ꯭ꯔꯣ? ꯍꯧꯖꯤꯛ ꯄꯨꯡ 8:30 9 ꯇꯥꯔꯛꯂꯕ ꯃꯇꯝ ꯑꯁꯤꯗ ꯅꯈꯣꯏꯅ ꯍꯧꯖꯤꯛꯇꯗ ꯂꯥꯛꯂꯤꯕꯁꯤꯕꯣ? ꯑꯁꯣꯝꯅ ꯍꯥꯏꯔꯛꯄꯗꯨꯗ ꯕꯣꯕꯣꯏꯅ ꯉꯁꯥꯏꯗꯒꯤ ꯑꯩꯈꯣꯏꯗꯤ ꯏꯃꯥꯟꯅꯕꯅ ꯇꯧꯔꯤꯕ ꯊꯕꯛ ꯑꯗꯣ ꯀꯔꯤꯅꯣ ꯍꯥꯏꯕ ꯒ꯭ꯌꯥꯟ ꯇꯥꯔꯝꯗꯦ. ꯀꯣꯟꯅ ꯃꯃꯩꯊꯪꯗ ꯃꯍꯥꯛꯀꯤꯁꯦ ꯂꯥꯏ ꯑꯣꯛꯅꯕꯅꯤ ꯍꯥꯏꯕ ꯈꯪꯂꯛꯄꯗꯒꯤ ꯑꯣꯖꯥ ꯑꯃꯥꯏꯕꯕꯨ ꯀꯧꯕ ꯂꯥꯛꯆꯔꯤꯕꯁꯤꯅꯤ ꯍꯥꯏꯗꯨꯅ ꯇꯝꯃꯤ. ꯑꯁꯣꯝꯅ ꯋꯥꯔꯤ ꯁꯥꯟꯅ ꯂꯥꯛꯄꯅ ꯍꯧꯖꯤꯛꯇꯤ ꯕꯣꯕꯣꯏꯒꯤ ꯃꯃꯥꯟꯅꯕ ꯑꯃꯅ ꯉꯥꯎꯅ ꯐꯩꯅ ꯂꯩꯔꯤꯕ ꯖꯒꯥ ꯑꯗꯨ ꯌꯧꯁꯤꯜꯂꯛꯂꯤ. ꯃꯤꯌꯥꯝ ꯑꯃꯁꯨ ꯌꯣꯝꯁꯤꯟꯗꯨꯅ ꯂꯩꯔꯝꯃꯤ. ꯃꯇꯝ ꯑꯗꯨꯗ ꯃꯤꯌꯥꯝ ꯑꯗꯨꯅ ꯃꯥꯏꯕ ꯂꯥꯛꯑꯦ ꯍꯥꯏꯗꯨꯅ ꯃꯈꯣꯏ ꯃꯊꯪ ꯌꯦꯡꯅꯔꯛꯏ. ꯑꯁꯨꯝꯅ ꯇꯧꯗꯨꯅ ꯍꯧꯖꯤꯛ ꯏꯉꯣꯕꯗꯣ ꯄꯔꯞ ꯆꯪꯁꯤꯜꯂꯛꯇꯨꯅ ꯍꯧꯖꯤꯛ ꯉꯥꯎꯅ ꯐꯩꯅ ꯅꯥꯗꯨꯅ ꯂꯩꯔꯤꯕ ꯃꯤꯑꯣꯏ ꯑꯗꯨꯒꯤ ꯃꯅꯥꯛꯇ ꯆꯪꯁꯤꯜꯂꯤ. ꯃꯇꯝ ꯑꯗꯨꯗ ꯃꯤꯑꯣꯏ ꯑꯗꯨꯅ ꯑꯃꯥꯏꯕ ꯏꯉꯣꯕꯗ ꯌꯥꯝꯅ ꯃꯨꯟꯅ ꯌꯦꯡꯂꯒ ꯃꯤꯠ ꯑꯗꯨꯅ ꯈꯥꯅ ꯅꯪ ꯁꯤꯗ ꯀꯩꯗꯧꯕ ꯂꯥꯛꯂꯤꯕꯅꯣ ꯍꯥꯏꯗꯨꯅ ꯆꯩꯔꯛꯂꯤ. ꯑꯗꯨꯕꯨ ꯏꯉꯣꯕ ꯀꯔꯤꯁꯨ ꯍꯥꯏꯗꯦ. ꯍꯧꯖꯤꯛ ꯉꯥꯎꯅ ꯐꯩꯅ ꯅꯥꯗꯨꯅ ꯂꯩꯔꯤꯕ ꯕꯣꯕꯣꯏꯒꯤ ꯃꯃꯥꯟꯅꯕ ꯑꯗꯨꯒꯤ ꯃꯅꯥꯛ ꯑꯗꯨꯗ ꯐꯝꯊꯔꯒ ꯍꯩ ꯅꯪꯕꯨ ꯀꯅꯥꯅꯣꯅꯦ? ꯀꯔꯤꯒꯤꯗꯃꯛꯇ ꯑꯉꯥꯡ ꯑꯁꯤꯗ ꯆꯪꯂꯤꯕꯅꯣ? ꯑꯁꯨꯝꯅ ꯍꯪꯕ ꯑꯗꯨꯗ ꯍꯧꯖꯤꯛ ꯉꯥꯎꯅ ꯐꯩꯅ ꯂꯩꯔꯤꯕ ꯕꯣꯕꯣꯏꯒꯤ ꯃꯃꯥꯟꯅꯕ ꯑꯗꯨꯅ ꯃꯗꯨ ꯍꯪꯕꯒꯤ ꯅꯪꯒꯤ ꯅꯊꯧ ꯀꯔꯤ ꯂꯩ? ꯑꯩꯕꯨ ꯊꯥꯗꯣꯛꯎ, ꯑꯩꯕꯨ ꯏꯅꯤꯡ ꯇꯝꯍꯜꯂꯨ ꯍꯥꯏꯔꯤ. ꯃꯇꯝ ꯑꯗꯨꯗ ꯏꯉꯣꯕꯅ ꯅꯪꯕꯨ ꯀꯅꯥꯅ ꯈꯥꯝꯒꯦꯅꯦ, ꯆꯠꯆꯈꯣꯅ, ꯑꯗꯨꯕꯨ ꯑꯉꯥꯡ ꯑꯁꯤꯗꯤ ꯄꯨꯕ ꯌꯥꯔꯣꯏ ꯍꯥꯏꯗꯨꯅ ꯃꯈꯣꯏ ꯑꯅꯤ ꯑꯋꯥꯏ ꯑꯈꯨꯝ ꯇꯧꯗꯨꯅ ꯈꯟꯅꯔꯛꯂꯤ. ꯃꯇꯝ ꯑꯗꯨꯗ ꯏꯉꯣꯕꯅ ꯋꯥꯍꯪ ꯄꯥꯎꯍꯪ ꯇꯧꯔꯤꯕ ꯑꯃꯗꯤ ꯈꯠꯅꯔꯤꯕ ꯉꯥꯎꯅ ꯐꯩꯅ ꯅꯥꯗꯨꯅ ꯂꯩꯔꯤꯕ ꯕꯣꯕꯣꯏꯒꯤ ꯃꯃꯥꯟꯅꯕ ꯑꯗꯨꯅ ꯑꯃꯥꯏꯕ ꯏꯉꯣꯕꯗ ꯑꯗꯨ ꯑꯣꯏꯔꯒ ꯀꯔꯤꯒꯤ ꯑꯩꯕꯨ ꯐꯥꯔꯤꯕꯅꯣ ꯍꯥꯏꯗꯨꯅ ꯌꯥꯝꯅ ꯆꯥꯎꯅ ꯆꯩꯔꯤ. ꯃꯇꯝ ꯑꯗꯨꯗ ꯏꯉꯣꯕꯅ ꯌꯥꯔꯔꯣꯏ ꯈꯪꯂꯗꯨꯅ ꯂꯩꯔꯤꯕꯁꯤꯡ ꯑꯗꯨꯗ ꯍꯧꯖꯤꯛ ꯃꯉꯣꯟꯗ ꯆꯪꯂꯤꯕ ꯐꯠꯇ꯭ꯔꯕ ꯊꯋꯥꯏ ꯃꯤꯔꯦꯜ ꯐꯠꯇꯕ ꯇꯤꯟꯖꯦꯠꯂꯤꯕ ꯂꯩꯔꯤꯕꯁꯤꯡ ꯑꯁꯦ ꯇꯥꯟꯊꯣꯛꯇꯕ ꯌꯥꯔꯔꯣꯏ. ꯃꯔꯝ ꯑꯗꯨꯅ ꯇꯥꯏꯔꯦꯜ ꯃꯅꯥ ꯈꯔꯒ ꯏꯁꯤꯡ ꯑꯁꯦꯡꯕ ꯈꯔꯒ ꯄꯨꯔꯛꯎ ꯍꯥꯏꯔꯤ. ꯋꯥꯐꯝ ꯑꯗꯨ ꯇꯥꯕꯗ ꯃꯌꯥꯝꯁꯨ ꯀꯣꯏꯆꯦꯟ ꯆꯦꯟꯗꯨꯅ ꯇꯥꯏꯔꯦꯜ ꯃꯅꯥ ꯄꯨꯔꯛꯂꯤ. ꯑꯗꯨꯒ ꯏꯁꯤꯡ ꯈꯨꯖꯥꯏ ꯑꯁꯦꯡꯕ ꯑꯃꯒꯁꯨ ꯄꯤꯔꯤ. ꯃꯁꯤꯗꯒꯤꯗꯤ ꯏꯉꯣꯕꯅ ꯇꯥꯏꯔꯦꯜ ꯃꯅꯥ ꯑꯗꯨꯗ ꯃꯨꯔꯨꯝ ꯂꯩꯋꯥ ꯈꯔ ꯁꯣꯜꯂꯤ. ꯑꯗꯨꯒ ꯏꯁꯤꯡ ꯑꯗꯨꯗꯁꯨ ꯁꯣꯜꯂꯕꯒꯤ ꯇꯨꯡꯗ ꯇꯥꯏꯔꯦꯜ ꯃꯅꯥ ꯑꯗꯣ ꯏꯁꯤꯡ ꯈꯨꯖꯥꯏ ꯑꯗꯨꯗ ꯂꯨꯞꯂꯒ ꯏꯉꯣꯕꯗ ꯀꯟꯗꯨꯅ ꯑꯃꯗꯤ ꯆꯥꯏꯁꯤꯟꯗꯨꯅ ꯋꯥꯍꯪ ꯄꯥꯎꯍꯪ ꯀꯌా ꯑꯃ ꯇꯧꯔꯤ. ꯅꯪ ꯀꯅꯥꯅꯣ? ꯃꯐꯝ ꯑꯁꯤꯗ ꯀꯔꯤꯒꯤ ꯂꯥꯛꯄꯅꯣ? ꯅꯪꯅ ꯄꯥꯝꯕꯁꯤ ꯀꯔꯤꯅꯣ ꯍꯥꯏꯗꯨꯅ ꯍꯪꯉꯤ. ꯑꯍꯥꯟꯕꯗꯗꯤ ꯏꯉꯣꯕꯅ ꯂꯥꯏꯌꯦꯡꯂꯤꯕ ꯉꯥꯎꯅ ꯐꯩꯅ ꯅꯥꯗꯨꯅ ꯂꯩꯔꯤꯕ ꯕꯣꯕꯣꯏꯒꯤ ꯃꯃꯥꯟꯅꯕ ꯑꯗꯣ ꯀꯔꯤꯃꯠꯇ ꯍꯥꯏꯗꯣꯛꯎ ꯍꯥꯏꯕ ꯌꯥꯔꯝꯗꯦ. ꯃꯁꯤꯗꯒꯤꯗꯤ ꯏꯉꯣꯕꯅ ꯌꯥꯝꯅ ꯇꯝꯊꯤꯅ ꯑꯣꯠ ꯅꯩꯔꯛꯄ ꯑꯗꯨꯗꯒꯤꯗꯤ ꯃꯍꯥꯛ ꯑꯗꯣ ꯍꯩꯇꯣꯏ ꯃꯈꯣꯡꯗ ꯂꯩꯕ ꯂꯥꯏꯃꯨ ꯑꯃꯅꯤ ꯍꯥꯏꯔꯛꯂꯤ. ꯑꯗꯨꯗꯨꯒ ꯃꯍꯥꯛꯅ ꯍꯧꯖꯤꯛ ꯄꯥꯝꯂꯤꯕꯁꯤ ꯃꯍꯥꯛꯅ ꯀꯥꯏꯗꯣꯡꯂꯤꯕ ꯑꯉꯥꯡ ꯑꯁꯤꯒꯤ ꯊꯋꯥꯏ ꯑꯁꯦ ꯄꯨꯗꯨꯅ ꯆꯠꯈ꯭ꯔꯒꯦ, ꯃꯍꯥꯛꯄꯨ ꯑꯩꯉꯣꯟꯗ ꯄꯤꯌꯨ ꯍꯥꯏꯔꯤ. ꯋꯥꯐꯝ ꯑꯗꯨꯗ ꯏꯉꯣꯕꯅ ꯃꯤ ꯑꯃꯒꯤ ꯄꯨꯟꯁꯤꯕꯨ ꯍꯦꯛꯇꯃꯛ ꯄꯤꯌꯨ ꯍꯥꯏꯔꯒ ꯄꯤꯒꯗ꯭ꯔꯥ? ꯃꯈꯣꯏ ꯃꯌꯥꯝ ꯃꯁꯤꯕꯨ ꯅꯪꯗꯧꯅ ꯄꯪꯕ ꯃꯥꯟꯕ꯭ꯔꯥ ꯍꯥꯏꯗꯨꯅ ꯇꯥꯏꯔꯦꯜ ꯃꯅꯥ ꯑꯗꯨꯅ ꯀꯟꯁꯤꯜꯂꯛꯏ. ꯃꯇꯝ ꯑꯗꯨꯗ ꯕꯣꯕꯣꯏꯒꯤ ꯃꯃꯥꯟꯅꯕ ꯑꯗꯨꯅ ꯋꯥꯇꯃꯛ ꯉꯥꯡꯉꯨ, ꯀꯔꯤꯒꯤꯗꯃꯛꯇ ꯑꯗꯨꯝꯅ ꯐꯨꯔꯤꯕꯅꯣ ꯍꯥꯏꯗꯨꯅ ꯁꯥꯎꯔꯤ. ꯑꯗꯨꯕꯨ ꯑꯃꯥꯏꯕ ꯏꯉꯣꯕꯗꯤ ꯋꯥ ꯉꯥꯡꯅ ꯐꯨꯕ ꯀꯩꯁꯨ ꯀꯥꯏꯗꯦ ꯍꯥꯏꯗꯨꯅ ꯑꯗꯨꯃꯛ ꯐꯨꯔꯤ. ꯑꯁꯣꯝꯗ ꯃꯈꯣꯏ ꯑꯅꯤꯅ ꯂꯥꯎꯅꯕ ꯑꯗꯨꯗ ꯑꯀꯣꯏꯕꯗ ꯂꯩꯔꯤꯕꯁꯤꯡ ꯑꯗꯨꯗꯤ ꯀꯤꯅꯕꯗ ꯂꯣꯏꯔꯤ.
ꯑꯃꯔꯣꯝꯗꯅ ꯍꯩꯇꯣꯏ ꯃꯈꯣꯡꯒꯤ ꯂꯥꯏꯃꯨꯅꯤ ꯍꯥꯏꯔꯛꯄꯗꯨꯗ ꯃꯈꯣꯏꯗꯤ ꯍꯦꯟꯅ ꯀꯤꯔꯕꯅꯤ ꯑꯁꯨꯝꯅ ꯂꯩꯔꯤꯉꯩ ꯇꯥꯟꯖꯥ ꯑꯗꯨꯃꯛꯇꯗ ꯏꯉꯣꯕꯅ ꯐꯔꯦ ꯑꯔꯣꯏꯕ ꯑꯣꯏꯅ ꯅꯪꯅ ꯑꯄꯥꯝꯕ ꯑꯃ ꯍꯥꯏꯌꯨ ꯑꯗꯨꯒ ꯅꯪꯅ ꯍꯥꯏꯔꯛꯄ ꯃꯇꯝꯗ ꯑꯩꯈꯣꯏꯅ ꯄꯤꯕ ꯉꯝꯃꯣꯏꯗꯕ ꯃꯑꯣꯡꯗꯗꯤ ꯍꯥꯏꯔꯛꯀꯅꯨ ꯑꯗꯨꯝꯅ ꯍꯥꯏꯕꯗꯨꯗ ꯏꯉꯣꯕꯅ ꯂꯥꯌꯦꯡꯂꯤꯕ ꯕꯣꯕꯣꯒꯤ ꯃꯃꯥꯟꯅꯕꯗꯣ ꯉꯥꯏꯍꯥꯛ ꯇꯨꯃꯤꯟꯅ ꯂꯩꯔꯤ ꯑꯗꯨꯒ ꯏ ꯊꯛꯀꯦ ꯍꯥꯏꯔꯛꯂꯤ ꯋꯥꯐꯝ ꯑꯗꯨꯗ ꯏꯉꯣꯕꯅ ꯐꯔꯦ ꯅꯍꯥꯛ ꯏ ꯑꯗꯨ ꯊꯛꯂꯒ ꯌꯥꯝꯅ ꯊꯨꯅ ꯍꯟꯈꯤꯒꯗꯕꯅꯤꯀꯣ ꯑꯁꯨꯝꯅ ꯍꯥꯏꯔꯒ ꯇꯤꯜꯂꯤꯕ ꯃꯈꯣꯏ ꯃꯤꯑꯣꯏꯁꯤꯡ ꯑꯗꯨꯗ ꯉꯥ ꯑꯃꯇꯪ ꯄꯨꯔꯛꯂꯨ ꯍꯥꯏꯔꯤ ꯑꯁꯨꯝꯅ ꯍꯥꯏꯔꯛꯄꯗꯨꯗ ꯃꯌꯥꯝꯅ ꯍꯣꯏ ꯉꯥꯛꯇꯪ ꯉꯥꯏꯔꯝꯃꯨ ꯍꯥꯏꯗꯨꯅ ꯃꯌꯥꯝ ꯀꯣꯏꯆꯦꯟ ꯆꯦꯟꯅꯗꯨꯅ ꯃꯈꯣꯏꯒꯤ ꯈꯨꯜꯂꯛ ꯂꯩꯔꯛꯇ ꯏꯟ ꯁꯣꯟꯗꯨꯅ ꯆꯤꯡꯅꯕ ꯃꯤꯑꯣꯏꯁꯤꯡꯗꯒꯤ ꯉꯥ ꯑꯃ ꯄꯣꯔꯛꯂꯦ ꯑꯗꯨꯒ ꯏꯉꯣꯕꯗ ꯄꯤꯔꯤ ꯑꯁꯨꯝꯅ ꯄꯤꯔꯕꯗꯨꯗ ꯏꯉꯣꯕꯅ ꯐꯔꯦ ꯑꯗꯨꯗꯤ ꯅꯪꯅ ꯄꯥꯝꯕ ꯏꯗꯣ ꯄꯤꯔꯒꯦ ꯂꯥꯛꯂꯣ ꯍꯥꯏꯗꯨꯅ ꯃꯍꯥꯛꯅ ꯊꯥꯡ ꯑꯃ ꯑꯃꯗꯤ ꯂꯥ ꯂꯥꯇꯣꯟ ꯑꯃ ꯄꯨꯗꯨꯅ ꯆꯠꯈ꯭ꯔꯤ ꯃꯇꯝ ꯑꯗꯨꯗ ꯏꯉꯣꯕꯅ ꯂꯥꯌꯦꯡꯂꯤꯕ ꯉꯥꯎꯅ ꯐꯩꯅ ꯅꯥꯗꯨꯅ ꯂꯩꯔꯤꯕ ꯕꯣꯕꯣꯒꯤ ꯃꯃꯥꯟꯅꯕ ꯑꯗꯣ ꯃꯐꯝ ꯑꯗꯨꯗ ꯐꯔꯪ ꯆꯣꯡꯗꯨꯅ ꯂꯩꯔꯝꯂꯒ ꯇꯨꯃꯤꯟꯅ ꯂꯩꯈ꯭ꯔꯤ ꯑꯁꯣꯝꯗꯅ ꯏꯉꯣꯕꯗꯣ ꯁꯣꯔꯣꯛ ꯑꯃꯒꯤ ꯃꯇꯥꯏ ꯑꯃꯗ ꯃꯍꯥꯛꯅ ꯃꯨꯔꯨꯝ ꯂꯩꯕꯥꯛ ꯀꯌꯥ ꯁꯣꯟꯗꯨꯅ ꯃꯍꯥꯛꯅ ꯄꯨꯔꯛꯂꯤꯕ ꯉꯥ ꯑꯗꯣ ꯃꯀꯣꯛ ꯑꯗꯨ ꯀꯛꯊꯠꯂꯤ ꯑꯁꯨꯝꯅ ꯇꯧꯕ ꯂꯣꯏꯔꯒ ꯃꯍꯥꯛ ꯑꯗꯣ ꯑꯃꯨꯛ ꯍꯟꯖꯤꯜꯂꯛꯂꯒ ꯂꯩꯔꯤꯕ ꯃꯤꯌꯥꯝꯁꯤꯡ ꯑꯗꯨꯗ ꯍꯧꯖꯤꯛꯇꯤ ꯑꯉꯥꯡ ꯑꯗꯨ ꯈꯔ ꯐꯔꯕ꯭ꯔꯥ ꯍꯥꯏꯗꯨꯅ ꯌꯦꯡꯕ ꯆꯪꯉꯛꯏ ꯑꯁꯨꯝꯅ ꯌꯦꯡꯕ ꯆꯪꯂꯛꯄ ꯑꯗꯨꯗ ꯉꯁꯥꯏ ꯃꯈꯩ ꯉꯥꯎꯅ ꯐꯩꯅ ꯂꯩꯔꯨꯕ ꯕꯣꯕꯣꯒꯤ ꯃꯃꯥꯟꯅꯕ ꯑꯗꯣ ꯇꯞꯅ ꯃꯃꯤꯠ ꯑꯗꯨ ꯄꯥꯡꯊꯣꯔꯛꯂꯒ ꯍꯧꯒꯠꯂꯛꯂꯤ ꯑꯗꯨꯒ ꯇꯤꯜꯂꯤꯕ ꯃꯤꯌꯥꯝ ꯑꯗꯨꯗ ꯏꯀꯣꯏ ꯀꯣꯏꯅ ꯌꯦꯡꯂꯛꯏ ꯑꯗꯨꯒ ꯑꯃꯥꯏꯕ ꯏꯉꯣꯕꯗꯁꯨ ꯌꯦꯡꯂꯛꯏ ꯃꯇꯝ ꯑꯗꯨꯗ ꯑꯃꯥꯏꯕ ꯏꯉꯣꯕꯅ ꯍꯥꯏ ꯅꯪꯕꯨ ꯈꯔ ꯐꯔꯕ꯭ꯔꯣ ꯑꯁꯨꯝꯅ ꯍꯪꯂꯛꯄꯗꯨꯗ ꯅꯨꯄꯥ ꯃꯆꯥ ꯑꯗꯨꯅ ꯑꯩ ꯀꯔꯤ ꯇꯧꯈ꯭ꯔꯕꯒꯦ ꯀꯩꯅꯣ ꯃꯤ ꯃꯌꯥꯝ ꯑꯃ ꯑꯣꯝꯁꯤꯜꯂꯝꯃꯤꯁꯤꯅ ꯍꯥꯏꯗꯨꯅ ꯍꯪꯉꯤ ꯃꯇꯝ ꯑꯗꯨꯗ ꯕꯣꯕꯣꯏꯅ ꯑꯁ ꯏꯇꯥꯎ ꯅꯪ ꯍꯧꯖꯤꯛꯇꯅꯤꯅꯦ ꯋꯥꯈꯜ ꯂꯥꯛꯂꯤꯁꯦ ꯉꯁꯥꯏꯗꯩꯗꯤ ꯑꯃꯨꯛꯇꯣꯏꯕ ꯂꯥꯎꯕꯒ ꯈꯣꯡꯕꯒ ꯅꯃꯤꯠ ꯀꯥꯗꯨꯅ ꯑꯩꯉꯣꯟꯗ ꯃꯨꯟꯅ ꯌꯦꯡꯉꯗꯅ ꯆꯥꯈꯤꯕ ꯇꯧꯏꯅꯦ ꯑꯁꯨꯝꯅ ꯍꯥꯏꯔꯛꯄꯗꯨꯗ ꯍꯧꯖꯤꯛꯇꯤ ꯃꯃꯥꯟꯅꯕ ꯑꯗꯨꯁꯨ ꯋꯥꯈꯜ ꯂꯥꯛꯂꯤ ꯃꯇꯧ ꯑꯁꯨꯝꯅ ꯍꯧꯖꯤꯛꯇꯤ ꯕꯣꯕꯣꯒꯤ ꯃꯃꯥꯟꯅꯕ ꯑꯗꯨꯁꯨ ꯐꯔꯕꯅꯤꯅ ꯑꯃꯥꯏꯕ ꯏꯉꯣꯕꯗꯣ ꯃꯌꯨꯝꯗ ꯍꯟꯈꯤꯅꯅꯕꯒꯤ ꯇꯧꯔꯛꯂꯤ ꯃꯇꯝ ꯑꯗꯨꯗ ꯕꯣꯕꯣꯒꯤ ꯃꯃꯥꯟꯅꯕ ꯑꯗꯨꯒꯤ ꯏꯃꯨꯡ ꯃꯅꯨꯡꯁꯨ ꯌꯧꯁꯤꯜꯂꯛꯇꯨꯅ ꯑꯃꯥꯏꯕ ꯏꯉꯣꯕꯗ ꯃꯍꯥꯛꯅ ꯂꯥꯌꯦꯡꯕꯤꯕꯗꯒꯤ ꯃꯆꯥꯅꯨꯄꯥ ꯑꯗꯣ ꯐꯕꯗꯨꯗ ꯍꯔꯥꯎꯗꯨꯅ ꯉꯝꯖꯕ ꯈꯔ ꯀꯠꯂꯤ ꯑꯁꯨꯝꯅ ꯇꯧꯗꯨꯅ ꯍꯧꯖꯤꯛꯇꯤ ꯑꯅꯥꯕꯗꯨꯁꯨ ꯂꯥꯌꯦꯡꯕ ꯂꯣꯏꯔꯕꯗꯨꯗꯗꯤ ꯏꯉꯣꯕꯁꯨ ꯃꯌꯨꯝꯂꯣꯝꯗ ꯍꯜꯂꯛꯂꯤ ꯑꯗꯨꯒ ꯂꯩꯔꯤꯕ ꯃꯤꯌꯥꯝ ꯑꯗꯨꯁꯨ ꯑꯗꯨꯃꯛ ꯂꯩꯍꯧꯔꯤ ꯑꯁꯨꯝꯅ ꯇꯧꯗꯨꯅ ꯏꯉꯣꯕꯅ ꯃꯌꯨꯝ ꯌꯧꯅꯅꯕ ꯂꯥꯛꯄꯒꯤ ꯂꯝꯕꯤꯗ ꯃꯈꯣꯏꯒꯤ ꯂꯩꯀꯥꯏꯒꯤ ꯑꯍꯜ ꯑꯃ ꯊꯦꯡꯅꯩ ꯑꯍꯜ ꯑꯗꯨꯅ ꯏꯉꯣꯕ ꯅꯪꯗꯤ ꯀꯗꯥꯏ ꯇꯥꯟꯅ ꯆꯠꯂꯨꯔꯤꯕꯅꯣꯅꯦ ꯑꯌꯨꯛ ꯑꯉꯟꯕꯁꯤꯗꯕꯣ ꯋꯥꯀꯤꯡ ꯆꯠꯂꯨꯔꯤꯕꯔꯣ ꯑꯁ ꯀꯗꯥꯏꯗꯒꯤꯅꯣꯗ ꯇꯥꯗ ꯑꯁꯤꯗ ꯑꯉꯥꯡ ꯑꯃ ꯃꯁꯥ ꯉꯝꯗꯦ ꯍꯥꯏꯗꯅ ꯑꯗꯨ ꯌꯦꯡꯂꯨꯕꯅꯤ ꯑꯣ ꯍꯥꯏ ꯍꯩꯇꯣꯏ ꯃꯈꯣꯡꯗ ꯂꯥꯏꯑꯣꯛꯅꯩ ꯍꯥꯏꯕꯗꯨꯔꯅꯦ ꯇꯥꯗꯗꯤ ꯀꯃꯥꯏ ꯈꯪꯕꯤꯔꯤꯕ ꯃꯤꯁꯤꯡꯅ ꯁꯨꯝ ꯍꯥꯏꯅꯕ ꯑꯗꯨꯗ ꯑꯩꯁꯨ ꯉꯥꯏꯍꯥꯛ ꯌꯧꯔꯨꯒꯦ ꯍꯥꯏꯗꯨꯅ ꯂꯥꯛꯂꯤꯕꯅꯤ ꯑꯁ ꯑꯉꯥꯡꯗꯣ ꯆꯤꯡꯊꯤꯏꯕꯨ ꯍꯥꯏꯗ ꯑꯣ ꯃꯥꯅꯦ ꯇꯥꯗ ꯑꯗꯨꯅꯦ ꯑꯩꯅ ꯌꯦꯡꯖꯔꯨꯔꯤꯕꯁꯦ ꯑꯣ ꯐꯍꯧꯔꯕ꯭ꯔꯣ ꯍꯣꯏ ꯐꯍꯧꯔꯦ ꯇꯥꯗ ꯑꯣ ꯑꯗꯣ ꯅꯪꯕꯨ ꯑꯁꯤꯗ ꯑꯩꯒ ꯊꯕꯛ ꯑꯃꯇ ꯆꯧꯁꯦ ꯍꯥꯏꯕꯕꯨ ꯌꯥꯒꯗ꯭ꯔꯣ ꯀꯔꯤꯒꯤ ꯑꯣꯏꯔꯕꯅꯣ ꯇꯥꯗ ꯑꯩꯁꯤ ꯉꯁꯤꯁꯤ ꯊꯕꯛ ꯑꯃꯁꯨ ꯆꯠꯀꯗꯕ ꯂꯩꯕꯅꯤ ꯍꯣꯏꯅꯦꯍꯦ ꯑꯗꯨꯗ ꯑꯩꯁꯨ ꯏꯇꯣꯝꯇ ꯆꯠꯄꯗꯣ ꯅꯨꯡꯉꯥꯏꯇ꯭ꯔꯕ ꯅꯪ ꯑꯃ ꯌꯥꯎꯔꯗꯤ ꯈꯔ ꯐꯩꯗꯅ ꯇꯥꯗ ꯑꯇꯣꯞꯄ ꯑꯃ ꯅꯦꯛꯄꯗꯤ ꯍꯣꯏ ꯅꯪꯅ ꯊꯕꯛ ꯆꯤꯜꯂꯒꯕꯨꯗꯤ ꯀꯩꯁꯨ ꯀꯥꯏꯗꯦꯗ ꯑꯗ ꯑꯩꯅ ꯆꯠꯀꯗꯧꯔꯤꯕ ꯊꯕꯛ ꯑꯁꯤꯗꯤ ꯂꯥꯏ ꯇꯤꯟꯒꯤ ꯃꯔꯝꯗ ꯈꯔ ꯈꯪꯕ ꯅꯣꯏ ꯑꯃ ꯌꯥꯎꯕ ꯄꯥꯝꯕ ꯑꯣ ꯐꯔꯦ ꯑꯩꯒꯤꯗꯨꯅ ꯍꯌꯦꯡꯂ ꯀꯩꯅꯣꯝꯃ ꯆꯠꯄ ꯍꯥꯏꯗꯨꯅꯤ ꯑꯁꯨꯝꯅ ꯍꯥꯏꯔꯝꯂꯒ ꯑꯍꯜ ꯑꯗꯨꯅ ꯄ꯭ꯔꯞ ꯆꯠꯈꯤꯕ ꯑꯗꯨꯗ ꯏꯉꯣꯕꯗꯣ ꯀꯔꯤꯕꯨ ꯑꯣꯏꯔꯕꯖꯥꯠꯅꯣ ꯍꯥꯏꯗꯨꯅ ꯍꯥꯏꯐꯦꯠꯇꯤ ꯆꯤꯡꯅꯅ ꯌꯦꯡꯗꯨꯅ ꯂꯩꯍꯧꯏ ꯑꯗꯨꯕꯨ ꯑꯍꯜ ꯑꯗꯨꯅ ꯍꯥꯏꯗꯣꯛꯂꯝꯗ꯭ꯔꯕꯅꯤꯅ ꯃꯍꯥꯛꯁꯨ ꯍꯪꯂꯨꯕ ꯇꯜꯂꯗꯨꯅ ꯃꯌꯨꯝ ꯌꯧꯅꯕ ꯑꯗꯨꯃꯛ ꯂꯥꯛꯂꯤ ꯑꯁꯨꯝ ꯂꯥꯛꯄꯅ ꯃꯍꯥꯛꯅ ꯌꯨꯝꯗ ꯑꯃꯨꯛ ꯆꯪꯗ꯭ꯔꯕꯁꯨ ꯃꯍꯥꯛꯀꯤ ꯆꯠꯐꯝ ꯊꯣꯛꯄ ꯑꯗꯨꯝ ꯆꯠꯈ꯭ꯔꯒꯦ ꯈꯜꯂꯗꯨꯅ ꯃꯍꯥꯛꯅ ꯍꯦꯛ ꯃꯥꯏꯕ ꯇꯝꯕꯒꯤ ꯆꯠꯂꯤꯕ ꯑꯃꯥꯏꯕ ꯌꯥꯏꯐꯕꯒꯤ ꯃꯌꯨꯝꯗ ꯑꯣꯏꯅ ꯂꯥꯛꯂꯤ ꯑꯁꯨꯝ ꯂꯥꯛꯄꯅ ꯍꯧꯖꯤꯛꯇꯤ ꯑꯃꯥꯏꯕ ꯌꯥꯏꯐꯕꯒꯤ ꯃꯌꯨꯝꯁꯨ ꯌꯧꯁꯤꯜꯂꯛꯂꯤ ꯃꯍꯥꯛꯅ ꯑꯃꯥꯏꯕ ꯌꯥꯏꯐꯕꯒꯤ ꯊꯣꯡꯒꯥꯜꯂꯣꯝꯗ ꯄꯔꯞ ꯆꯪꯁꯤꯜꯂꯛꯄꯗ ꯃꯈꯣꯏ ꯃꯤꯑꯣꯏ ꯈꯔꯁꯨ ꯂꯦꯞꯇꯨꯅ ꯋꯥꯔꯤ ꯁꯥꯗꯨꯅ ꯂꯩꯔꯝꯃꯤ ꯃꯇꯝ ꯑꯗꯨꯗ ꯑꯃꯥꯏꯕ ꯏꯉꯣꯕꯅ ꯆꯪꯁꯤꯜꯂꯛꯄꯗꯨꯗ ꯃꯌꯥꯝꯅ ꯏꯕꯨꯡꯉꯣ ꯅꯪꯗꯤ ꯁꯤꯗ ꯀꯩꯗꯧꯕ ꯂꯥꯛꯄꯅꯣꯅꯦ ꯍꯥꯏꯗꯨꯅ ꯍꯪꯉꯤ ꯃꯗꯨꯗ ꯏꯉꯣꯕꯅ ꯑꯩ ꯁꯤꯗ ꯑꯣꯖꯥ ꯑꯃꯥꯏꯕ ꯌꯥꯏꯐꯕꯒ ꯋꯥꯔꯤ ꯑꯃ ꯁꯥꯟꯅꯖꯒꯦ ꯍꯥꯏꯗꯨꯅ ꯂꯥꯛꯄꯅꯤ ꯍꯥꯏꯗꯨꯅ ꯈꯨꯝꯃꯤ ꯃꯇꯝ ꯑꯗꯨꯗ ꯃꯌꯥꯝꯅ ꯑꯩꯈꯣꯏꯁꯨ ꯉꯁꯥꯏꯗꯒꯤ ꯉꯥꯏꯔꯤꯕꯁꯤꯅꯤ ꯊꯣꯛꯂꯛꯀꯦ ꯍꯥꯏꯔꯒ ꯁꯨꯡꯊꯣꯛ ꯊꯣꯛꯂꯛꯇꯦ ꯑꯩꯈꯣꯏꯒꯤ ꯑꯣꯖꯥ ꯌꯥꯏꯐꯕꯁꯦ ꯑꯣꯟꯊꯣꯛꯅ ꯆꯥꯎꯊꯣꯛꯈ꯭ꯔꯦ ꯍꯥꯏꯗꯨꯅ ꯃꯌꯥꯝ ꯑꯗꯨꯅ ꯋꯥꯔꯧꯅ ꯄꯥꯎ ꯑꯗꯨ ꯇꯝꯃꯤ ꯃꯇꯝ ꯑꯗꯨꯗ ꯏꯉꯣꯕꯅ ꯃꯌꯥꯝ ꯑꯗꯨꯅ ꯈꯪꯕꯤꯒꯅꯨꯗ
ꯑꯣꯖꯥꯗꯣ ꯃꯅꯨꯡꯗ ꯑꯔꯨꯕ ꯊꯕꯛ ꯑꯃ ꯇꯧꯔꯝꯒꯅꯤ ꯑꯗꯨꯅꯅꯤ ꯃꯌꯥꯝ ꯂꯥꯛꯑꯦ ꯈꯪꯂꯕꯅꯤꯅ ꯃꯍꯥꯛꯁꯨ ꯊꯣꯛꯆꯔꯛꯂꯒꯅꯤꯗ ꯑꯁꯨꯝꯅ ꯍꯥꯏꯅꯔꯤꯉꯩ ꯑꯃꯥꯏꯕ ꯌꯥꯏꯐꯕꯗꯣ ꯊꯣꯔꯛꯂꯤ ꯑꯗꯨꯒ ꯇꯤꯜꯂꯤꯕ ꯃꯤꯌꯥꯝꯁꯤꯡ ꯑꯗꯨꯗ ꯉꯥꯏꯍꯥꯛ ꯀꯨꯏꯅ ꯉꯥꯏꯍꯟꯕꯒꯤꯗꯃꯛꯇ ꯉꯥꯛꯄꯤꯅꯕꯒꯤꯗꯃꯛꯇ ꯍꯥꯏꯖꯔꯤ ꯃꯇꯝ ꯑꯗꯨꯗ ꯃꯌꯥꯝꯅ ꯀꯩꯁꯨ ꯀꯥꯏꯗꯦꯗ ꯑꯩꯈꯣꯏꯅ ꯂꯥꯛꯆꯔꯤꯕꯁꯤ ꯑꯣꯖꯥ ꯑꯃꯥꯏꯕ ꯌꯥꯏꯐꯕꯗ ꯀꯔꯤꯒꯨꯝꯕ ꯑꯃꯇꯪ ꯇꯥꯟꯅꯖꯒꯦ ꯍꯥꯏꯗꯨꯅ ꯂꯥꯛꯆꯔꯤꯕꯅꯤ ꯋꯥꯐꯝ ꯑꯗꯨ ꯇꯥꯕꯗ ꯑꯃꯥꯏꯕ ꯌꯥꯏꯐꯕꯅ ꯀꯔꯝꯕ ꯋꯥꯐꯝ ꯑꯣꯏꯔꯕꯅꯣ ꯍꯥꯏꯗꯨꯅ ꯂꯥꯛꯂꯤꯕꯁꯤꯡ ꯑꯗꯨꯗ ꯍꯪꯉꯤ ꯃꯗꯨꯗ ꯃꯤꯌꯥꯝ ꯑꯗꯨꯅ ꯑꯦꯔꯥ ꯑꯣꯖꯥ ꯃꯥꯏꯕꯁꯨ ꯈꯪꯕꯤꯔꯤꯅꯤꯗ ꯑꯁꯤꯒꯤ ꯑꯩꯈꯣꯏꯒꯤ ꯂꯩꯔꯛ ꯃꯆꯤꯜꯗ ꯃꯤ ꯀꯅꯥꯝꯇ ꯆꯠꯄ ꯉꯝꯃꯗ꯭ꯔꯦ ꯑꯃꯨꯛꯇꯣꯏꯕ ꯅꯣꯡꯃ ꯀꯥꯡꯗꯦ ꯂꯥꯏꯑꯣꯛ ꯇꯤꯜꯂꯣꯛꯄ ꯑꯀꯤ ꯑꯈꯪ ꯅꯪꯂꯤꯕ ꯃꯗꯨ ꯑꯃꯨꯛꯇꯪ ꯂꯥꯏ ꯇꯩꯅꯕꯤꯔꯒ ꯂꯣꯏꯁꯤꯟꯗ꯭ꯔꯕꯗꯤ ꯀꯅꯥ ꯑꯃꯠꯇ ꯆꯠꯅꯕ ꯉꯝꯃꯗ꯭ꯔꯦ ꯑꯣꯖꯥ ꯃꯥꯏꯕꯗꯁꯨ ꯑꯩꯈꯣꯏꯅ ꯉꯥꯟꯅ ꯍꯥꯏꯖꯔꯝꯂꯕꯗꯨꯅꯤ ꯑꯩ ꯅꯤꯡꯁꯤꯡꯖꯔꯦ ꯑꯗꯨꯗ ꯑꯩꯅ ꯂꯥꯏ ꯈꯣꯏꯔꯝꯒꯦꯅ ꯇꯧꯕ ꯀꯥꯟꯗꯨꯗ ꯀꯅꯥꯅꯣ ꯃꯤꯑꯣꯏ ꯈꯔ ꯂꯥꯛꯂꯒ ꯂꯥꯏ ꯈꯣꯏꯔꯝꯕ ꯌꯥꯔꯣꯏ ꯃꯗꯨ ꯑꯩꯈꯣꯏꯒꯤ ꯂꯝꯅꯤ ꯀꯥꯏꯅ ꯌꯦꯠꯅꯔꯛꯄꯗꯨꯗ ꯑꯩꯁꯨ ꯑꯗꯨꯃꯛ ꯇꯜꯂꯅ ꯇꯣꯛꯂꯕꯅꯤꯅꯦ ꯑꯣꯖꯥ ꯃꯥꯏꯕ ꯑꯗꯨꯒꯤꯗꯤ ꯍꯧꯖꯤꯛꯇꯤ ꯀꯔꯤꯝꯇ ꯌꯦꯠꯅꯔꯛꯂꯣꯏ ꯑꯩꯈꯣꯏꯅ ꯊꯣꯛꯄ ꯊꯦꯡꯅꯖꯔꯒꯦ ꯑꯗꯨꯗ ꯑꯩꯅ ꯍꯥꯏꯅꯤꯡꯂꯤꯅ ꯂꯥꯏ ꯈꯣꯏꯔꯝꯕꯗ ꯂꯝꯕꯤꯒꯤ ꯃꯇꯥꯏꯗ ꯍꯧꯔꯤꯕ ꯆꯥꯎꯔꯕ ꯀꯦꯀ꯭ꯔꯨ ꯄꯥꯝꯕꯤ ꯑꯗꯨꯕꯨꯗꯤ ꯌꯥꯟꯊꯠꯇꯕꯁꯨ ꯌꯥꯃꯛ ꯌꯥꯔꯔꯣꯏ ꯀꯦꯀ꯭ꯔꯨ ꯄꯥꯝꯕꯤ ꯑꯗꯨ ꯌꯥꯟꯊꯠꯂꯕꯒꯤ ꯇꯨꯡꯗ ꯂꯥꯏ ꯈꯣꯏꯔꯝꯒꯗꯕꯅꯤ ꯃꯗꯨꯅ ꯍꯦꯛ ꯂꯩꯔꯤꯕ ꯃꯈꯩꯗꯤ ꯑꯗꯨꯃꯛ ꯐꯔꯔꯣꯏ ꯍꯥꯏꯔꯤꯕ ꯑꯗꯣ ꯀꯦꯀ꯭ꯔꯨ ꯄꯥꯝꯕꯤꯗꯨ ꯌꯥꯟꯊꯠꯄ ꯌꯥꯟꯊꯠꯇꯕꯒꯤ ꯃꯇꯥꯡꯗꯅꯤ ꯅꯍꯥꯟꯁꯨ ꯈꯟꯅꯈ꯭ꯔꯤꯕꯗꯣ ꯍꯧꯖꯤꯛꯄꯨ ꯌꯥꯅꯔꯕ꯭ꯔꯣ ꯋꯥꯐꯝ ꯑꯗꯨ ꯇꯥꯕꯗ ꯂꯥꯛꯂꯤꯕꯁꯤꯡ ꯑꯗꯣ ꯋꯥ ꯏꯈꯨꯝ ꯈꯨꯝꯃꯗꯤ ꯇꯨꯃꯤꯟ ꯉꯥꯏꯍꯥꯛ ꯂꯩ ꯃꯇꯝ ꯑꯗꯨ ꯌꯥꯏꯐꯕꯅ ꯑꯗꯨꯅꯤꯗꯣ ꯂꯥꯏ ꯈꯣꯏꯔꯝꯕ ꯈꯣꯠꯄ ꯍꯥꯏꯕꯗꯨꯗꯤ ꯑꯔꯥꯏꯕꯒꯤ ꯊꯕꯛꯅꯤꯗꯣ ꯅꯈꯣꯏ ꯌꯥꯎꯗ꯭ꯔꯕꯁꯨ ꯏꯇꯣꯝꯇ ꯑꯗꯨꯃꯛ ꯉꯝꯒꯅꯤ ꯑꯗꯨꯕꯨ ꯇꯉꯥꯏ ꯐꯗꯅ ꯑꯩꯅ ꯂꯥꯏ ꯈꯣꯏꯔꯝꯂꯒꯁꯨ ꯐꯠꯇꯦ ꯍꯥꯏꯕꯗꯨꯗꯤ ꯑꯩꯁꯨ ꯊꯣꯛꯍꯟꯅꯤꯡꯗꯦ ꯑꯗꯨꯅ ꯄꯨꯡꯐ ꯐꯔꯅꯕ ꯀꯦꯀ꯭ꯔꯨ ꯄꯥꯝꯕꯤ ꯑꯗꯨ ꯌꯥꯟꯊꯠꯇꯕꯗꯤ ꯌꯥꯔꯔꯣꯏ ꯃꯗꯨ ꯌꯥꯟꯊꯠꯄꯗꯨ ꯌꯥꯔꯕ ꯀꯥꯟ ꯑꯗꯨꯗ ꯑꯩꯉꯣꯟꯗ ꯂꯥꯛꯄꯤꯌꯨ ꯃꯇꯝ ꯑꯗꯨ ꯌꯧꯗ꯭ꯔꯤꯕ ꯐꯥꯎꯕꯗꯤ ꯃꯌꯥꯝ ꯑꯩꯒꯤ ꯅꯥꯛꯇ ꯊꯧꯗꯣꯛ ꯑꯗꯨꯒꯤ ꯃꯇꯥꯡꯗ ꯌꯦꯡꯕꯤꯅꯕ ꯑꯃꯗꯤ ꯂꯥꯏ ꯈꯣꯏꯔꯝꯕꯤꯅꯅꯕ ꯍꯥꯏꯕꯁꯤ ꯂꯦꯞꯄꯤꯔꯣ ꯑꯗꯨꯝꯅ ꯍꯥꯏꯔꯛꯄꯗꯨꯗ ꯃꯌꯥꯝꯅ ꯍꯣꯏ ꯐꯔꯦ ꯑꯣꯖꯥ ꯃꯥꯏꯕꯅ ꯑꯗꯨꯝꯅ ꯍꯥꯏꯔꯕꯅꯤꯅ ꯑꯩꯈꯣꯏꯁꯨ ꯑꯇꯣꯞꯄꯗ ꯑꯃꯨꯛꯇ ꯍꯪꯖꯔꯨꯈꯤꯒꯦ ꯍꯣꯏ ꯑꯇꯣꯞꯄ ꯑꯩꯉꯣꯟꯗꯒꯤ ꯍꯦꯟꯅ ꯍꯩꯔꯕ ꯀꯌా ꯑꯃꯁꯨ ꯂꯩꯔꯤꯕꯅꯤꯗ ꯃꯈꯣꯏꯒ ꯑꯗꯨꯝ ꯇꯥꯟꯅꯔꯁꯨ ꯌꯥꯏ ꯀꯅꯥꯅ ꯈꯪꯅꯤ ꯀꯦꯀ꯭ꯔꯨ ꯄꯥꯝꯕꯤ ꯑꯗꯨ ꯌꯥꯟꯊꯠꯇ꯭ꯔꯒꯁꯨ ꯌꯦꯡꯕ ꯌꯥꯕ ꯂꯩꯔꯝꯂꯕꯗꯤ ꯍꯣꯏ ꯑꯣꯖꯥ ꯃꯥꯏꯕ ꯑꯗꯨꯗꯤ ꯑꯩꯈꯣꯏ ꯃꯌꯥꯝ ꯍꯟꯖꯔꯒꯦ ꯑꯁꯨꯝꯅ ꯍꯥꯏꯔꯝꯂꯒ ꯇꯤꯜꯂꯤꯕ ꯃꯤꯌꯥꯝ ꯑꯗꯣ ꯑꯃꯨꯛ ꯍꯟꯈ꯭ꯔꯤ ꯃꯇꯝ ꯑꯗꯨꯗ ꯌꯥꯏꯐꯕꯒꯤ ꯃꯅꯥꯛꯇ ꯂꯦꯞꯇꯨꯅ ꯂꯩꯔꯤꯕ ꯏꯉꯣꯕꯅ ꯑꯣꯖꯥ ꯂꯥꯛꯂꯤꯕ ꯃꯤꯌꯥꯝ ꯑꯁꯤꯅ ꯍꯥꯏꯔꯤꯕꯁꯤꯕꯨ ꯀꯔꯤꯅꯣ ꯑꯣꯖꯥ ꯑꯩꯒꯤ ꯁ꯭ꯋꯥꯏꯗ ꯍꯥꯏꯅꯕ ꯂꯩꯔꯛ ꯀꯔꯤ ꯀꯔꯥꯒ ꯂꯩꯕ ꯆꯠꯂꯅꯦ ꯑꯁ ꯏꯉꯣꯕ ꯏꯕꯣ ꯂꯩꯈ꯭ꯔꯕ ꯖꯥꯠꯅꯤ ꯑꯃꯠꯇꯒ ꯅꯠꯇꯦ 4-5 ꯁꯨꯕ ꯖꯥꯠꯅꯤ ꯉꯍꯥꯟꯋꯥꯏꯒꯤ ꯃꯇꯝꯗ ꯑꯩꯈꯣꯏꯒꯤ ꯁ꯭ꯋꯥꯏꯁꯤ ꯃꯤꯍꯥꯠ ꯃꯤꯄꯨꯟ ꯌꯥꯝꯅ ꯇꯣꯏꯔꯝꯕ ꯖꯥꯠꯅꯤꯗ ꯑꯗꯨꯅ ꯃꯈꯣꯏꯒꯤ ꯊꯋꯥꯏ ꯃꯤꯔꯦꯜ ꯑꯗꯨ ꯃꯤꯔꯥꯜ ꯂꯝꯕꯥ ꯑꯣꯏꯅ ꯀꯣꯏꯄꯥꯏ ꯄꯥꯏꯗꯅ ꯂꯩꯔꯝꯂꯕ ꯖꯥꯠꯅꯤ ꯑꯗꯣ ꯃꯣꯏꯅ ꯍꯧꯖꯤꯛ ꯂꯥꯛꯂꯤꯕꯁꯤꯁꯨ ꯑꯗꯨꯒꯨꯝꯕ ꯌꯥꯝꯅ ꯁꯥꯊꯤꯕ ꯊꯋꯥꯏ ꯑꯃꯒꯤ ꯃꯔꯝꯗꯅꯤ ꯍꯥꯏꯔꯤꯕ ꯊꯋꯥꯏ ꯑꯗꯨ ꯉꯔꯥꯡꯁꯨ ꯅꯍꯥꯟꯁꯨ ꯅꯣꯡꯃ ꯀꯥꯡꯗꯅ ꯃꯤ ꯑꯆꯠ ꯑꯋꯣꯡꯗ ꯑꯔꯥꯛ ꯑꯈꯪꯅꯕ ꯀꯌా ꯑꯃ ꯇꯧꯔꯦ ꯑꯗꯨꯅ ꯑꯩꯉꯣꯟꯗ ꯍꯥꯏꯔꯕꯅꯤ ꯑꯗꯨꯗ ꯑꯩꯁꯨ ꯂꯥꯏ ꯈꯣꯏꯔꯝꯅꯅꯕꯒꯤꯗꯃꯛꯇ ꯌꯥꯝꯅ ꯀꯟꯅ ꯍꯣꯠꯅꯈꯤ ꯑꯗꯨꯗ ꯃꯣꯏꯒꯤ ꯀꯦꯀ꯭ꯔꯨ ꯄꯥꯝꯕꯤ ꯑꯃꯗꯤ ꯍꯧꯔꯤꯌꯦ ꯃꯗꯨ ꯌꯥꯟꯗ꯭ꯔꯒꯗꯤ ꯍꯦꯛ ꯐꯔꯣꯏꯗꯕ ꯃꯗꯨ ꯌꯥꯟꯊꯠꯁꯤ ꯍꯥꯏꯔꯨꯕꯒꯤꯅꯤ ꯃꯪꯉꯒ ꯆꯠꯅꯈ꯭ꯔꯤꯕꯁꯤ ꯑꯣꯏꯔꯣꯏ ꯃꯈꯣꯏꯅ ꯃꯥꯏꯕ ꯂꯥꯛ ꯇꯥꯟꯅꯔꯁꯨꯅꯦ ꯃꯪꯒꯦ ꯄꯥꯝꯕꯤꯗꯨ ꯌꯥꯟꯊꯠꯇ꯭ꯔꯤ ꯐꯥꯎꯕꯗꯤ ꯁꯨꯡꯐ ꯐꯔꯣꯏꯗꯧꯔꯤꯕꯅꯤꯀꯣ ꯑꯣꯖꯥ ꯀꯔꯤꯒꯤꯅꯣ ꯃꯪꯒꯦ ꯄꯥꯝꯕꯤꯗꯨ ꯌꯥꯟꯊꯠꯇ꯭ꯔꯤ ꯐꯥꯎꯕ ꯐꯔꯣꯏꯗꯧꯔꯤꯕꯁꯤꯗꯤ ꯁꯦ ꯁꯤꯗ ꯐꯝꯃꯨ ꯑꯗꯨꯒ ꯋꯥꯔꯤꯗꯣ ꯅꯤꯡꯊꯤꯅ ꯁꯥꯟꯅꯁꯤ ꯉꯍꯥꯟꯋꯥꯏꯒꯤ ꯃꯇꯝꯗ ꯌꯨꯝ ꯑꯃ ꯂꯩꯔꯝꯃꯤ ꯍꯥꯏꯔꯤꯕ ꯌꯨꯝ ꯑꯗꯨꯗ ꯃꯃꯥꯅꯦ ꯃꯄꯥꯅꯦ ꯃꯕꯨꯡ 2 ꯑꯃꯅꯦ ꯃꯆꯜ ꯑꯃꯅꯦ ꯃꯈꯣꯏ 4 ꯂꯩꯖꯕ ꯖꯥꯠꯅꯤ ꯑꯗꯨꯗꯩꯗꯨꯗ ꯃꯇꯝ ꯈꯔ ꯂꯩꯔꯒ ꯃꯆꯟꯅꯨꯄꯤꯗꯨ ꯃꯁꯥ ꯋꯥꯏ ꯁꯪꯉꯛꯇꯕ ꯑꯗꯨꯗꯒꯤꯗꯤ ꯂꯩꯀꯥꯏꯒꯤ ꯃꯤꯅꯣꯛ ꯆꯪꯉꯛꯑꯦ ꯏꯃꯨꯡ ꯃꯅꯨꯡꯅ ꯆꯩꯔꯦ ꯉꯥꯡꯉꯦ ꯊꯥꯡꯉꯦ ꯑꯗꯨꯗꯒꯤꯗꯤ ꯅꯨꯄꯤꯗꯨ ꯑꯁꯤꯒꯤ ꯀꯦꯀ꯭ꯔꯨ ꯄꯥꯝꯕꯤ ꯑꯁꯤꯗ ꯊꯧꯔꯤ ꯌꯥꯜꯂꯒ ꯁꯤꯈꯤꯕꯅꯤ ꯃꯗꯨꯗꯒꯤꯗꯤ ꯃꯐꯝ ꯑꯗꯨꯋꯥꯏꯗ ꯂꯩꯔꯝꯕ ꯌꯨꯝ ꯀꯩ ꯄꯨꯝꯅꯃꯛ ꯇꯝꯅꯕꯗ ꯑꯃꯨꯛꯇꯣꯏꯕ ꯂꯩꯕ ꯂꯥꯛꯄ ꯉꯝꯅꯗ꯭ꯔꯕ ꯖꯥꯠꯅꯤ ꯌꯨꯝ ꯑꯗꯨꯗꯁꯨ ꯃꯤ ꯂꯩꯕ ꯉꯝꯗꯕꯗꯒꯤ ꯍꯧꯖꯤꯛꯇꯤ ꯀꯅꯥꯝꯇ ꯂꯩꯇ꯭ꯔꯦ ꯑꯗꯨꯒꯤ ꯀꯦꯀ꯭ꯔꯨ ꯄꯥꯝꯕꯤ ꯑꯁꯤꯁꯨ ꯃꯇꯝꯒꯤ ꯃꯇꯨꯡ ꯏꯟꯅ ꯑꯁꯨꯝ ꯆꯥꯎꯈꯠꯂꯛꯂꯦꯗꯅ ꯑꯣꯖꯥ ꯍꯥꯏꯔꯤꯕ ꯃꯇꯝꯁꯤꯕꯨ ꯀꯌꯥꯝ ꯀꯨꯏꯔꯕ ꯃꯇꯝꯒꯤ ꯋꯥꯔꯤꯅꯣ ꯑꯩꯈꯣꯏꯅꯒ ꯑꯉꯥꯡ ꯑꯣꯏꯔꯤꯉꯩ
wakal tadringai matamgi warinida o kuidi kuidi bajanine kuire kuire sahi yankai helamani asumna tawbudagi die ke gru pambi gi makhong asida kana amata chatna rudrabani handakta lambi semakpadagi khara khara chatnare haradi asi narak mongsonguna pungsong songjalaga leramibani aduga lambi asisu mi chatna dabadagi hena songjanba amadi laitin thopom moina tawbudagi di amuke hena mi chatna rudre adubu haujikti amu sengdoklabani mi khaga chatnare chatnarliba sing adu laiwokti lukpa tawi hairisini khoirambiगे hairabasisu ki gru pambi asi yanthatse hairuragana mangaga da chatnaki oza karigino adudi moina mangaga chatkibadu ki gru pambi si yanthabada kaidorage ngoigi ga hawai laigi da nupi macha adugi imung manungi miyoi sinna yadaba jani ke gru pambi aduda makhoigi kari kari leibano khangdi aduna imung manunga yadrabani na lekai na su yaluba ngamjedana khanabo hawu wona thuane dana adurani moina wangangam dribase parese ai ki tawom thoputu tawraga loire kayo na ngasi di khara thengina oza ai du angang ama laikat na ba adu du gi khara thengdokhraba kamai tawbu jarone oza haitoi makhong ka leiba buttu ona ruraba jani ardagi di masa do chingthek padagi aina adu laikat na jarambani madugi haitoi pambi haiba pambi dugi makhongda leiriba buttu madu lam yamne hele haiba paw mataine aina ungtang thingdaradi ma canada dei charoi khangdreda oja ai sune madu loisanabadi yamna kanali tawkhibani adubu heka tholai ai madu su haitoi pambi ya tribu phawbadi pak yagadaba mandere ko asumna amaiba yaifaba amadi ingoba wari watai kaya sadarabagi tungda yaifabana makha tana tamjagataba mahai kaya makha tana tamba haukhre asumna tawduna ayuki pung 13 muk tarakpa aduwaida yaifabagi manaktagi ingoboto amaiba tamladuna haujikti loisilladuna halaklei asumna ingobana magi mayum jawna ba hobe halakpagi lambida leikai aduda leiba miyo yama thenglei aduga ingobada ibungosi amaiba yaifabada amaiba tambra haiduna hangi matamadu ingobana hoi tamjai karigi wadabano haiduna hangi maduda leikai adugi miyo yaduna phai oza amaiba yaifabase khwaidigi haiba amaibani mahangna yengkiba amadi tawkiba thabakta ngasi phawba soibagi walaiti ana ayeki maramdasu manabu yengbati hektamak phabani aduga pharoidaba leragadi phatte hektama haibani sumbani phai tamu nangsu afaba ozada tambani na phanamdi hairam lagani asumna hairapata ingobana khali magi sibu akoigi oza sibu thagatliba natagana sida ribajala asumna khanduna leiringai tanja aduma kadamni pa aduna ibungo nangbu kharga sum mangal legan bro adumna hanglakpadu da ingobana atada kasu khanjade da adudi ai amuk chacharage hairam laga ingobodo parap ayum jonguna bachatkhri matau aduta lakliba miyu yeduna koriyo ni masigi nga ngasibo aina wa hangaga khumamdabida parap ka chakhine asumna khalaga mahak so dumak chakhrei ingoba asum lakpaduna mayum jaroduna haujikti mahak su mayum da sangsenduna sai singsa na bugida makta sem sari somda nakal amadana ngasai amaiba yaifabagi mayum da laklamba miyu singaduna makhoina hoji hainariba tamnai hariba ke kru makhong adugi lambi aduda hauriba ke kru pambi ado yathat nabugida makta kari karamna tawsigi haiduna wa tanari matamadu da miyo yamana handak ising chorko matamda ke kru pambi du yathat laga ising thadakrasi aduga dumak chentharakrasi adumna tawrabadi ke kru pambi ki miyo ising yumbu aduna su kapta khangaroi nong sit lakpada tekpani hektama hajilaga loire as madu yaroida ke kru pambina hauri badu daki khara hantuk lagani turin lairibasina turin pan da direct haubu oitaragati nang na haribu su khanaba yani adu kisu mathakta ke kru pambi thonga chawkhre madu yanthal uraga ikoina turin gi mapan ising adu yongna ba singbai si araiba madi waroi masa mareng su phangi chawkhu chawi madu oida wanida matup ka ga thada dongai matup ka ga thada radi ai khoina direct yan bani haibasi khangki dawribani adudi kam dawsige asumna makoi amaga mathang wa tanarakpada
Miui Amana, Ice, I could a Nakoi see you, what on about Takidre? Hey, later. Kekuru Pampi Yantapangamba, I, me later, hey. Adam Nahara Mayamna, Canano, Haiduna Hanger E. Matamata Nupaduna. Hey, Oza, am I be Pabridana? Eh, Kayona Haisiba. Madi Matokram Yanatoriba. Mana Yalagadi, the Kikugi Mapu do not come to Haludro. Hiroi. Oza, am I be Pavanabu Yalabati. Zagat pitchimit lady me a matana, Karimata Hiroi. Eh, Aduga Karigi man I could yellow in Saliba. Hey, upon Basa, I could the Mongunda Yanbi with a hydro bro. No Sipangida, can't say. Losinabatoro, I quay. Oza, am I be a Pabukanata, Amuhana Tabayati. Asomna Hiraga Mayamto, Purp was indirectly, Adatuga, Mokoi Kunmuk Odo, Oza, am I be a Pabuki, Mayumda Muhan Lakli. Matamata, am I be a Pabadi, Mokoigi Sangi Sangolgi, Sajikakuna Lerami. Matamata, Mayam Silapatuta, am I be a Pabana? Aye. Kaidore, Nakoya Muklak Labadi, ha. Nati, Zagza Kumta Sagi had a towing as the luxury Basibu. Nati, Karigino me, Nasai Simi like an according the Panko Koi. Mijna, Kumamaga Natang I am more highly higher duty to Mina Duplatine. I don't want to carry Muktore, ha. Ozamaya, Saubikino. Kikru Pambi to a Kuna Yan Mangamdre. Ah, Yan Mangamdre Tamazredana, Adobo Ainero, Oza. Ozana when a Yan Biro high the luxury ba. Eh, Kayuni has Wibu, ha. Nati, Kikru Pambi, Yumbu, Aduna Aibu, a Hal Tangsida, Hanu Tangsida had like a Harry bro. No give Wado, Chanabaya Wawaji. Cho, don't give Matamni. I am a psycho. I high say. No, it's still Lemuko. Asumna Haragan Upa Amana, Parapara, Amabaya Papagi, Sajika Riva, Sangol, Adukimanak, the Karnak Sansilaga. Oza. Ozana Pungam get Kalabadi Kashli Vorati. Eh, Ibungo. I know Matokam and Godoribano. Yumbu Aduka Kangabasunatan ID. Oza. Yumpuna Su. Adigi, Lady Balekai, Miam, Punamana Su, Karimata Kanutava, Oza Katana Kangatava Amalay. Hai, Nangi Dubu Karinone, Oza. Keku Pambidu, Ozagi, Lewa Mantra Sinaraga, no let no shit a cut babala laga, to the Ektuta, to the Lantaro. Adu were at the Yaradanoza. Pare, Laikai Panabanina, Madu Tawatara. Adubu. Tautu asigi matang na koina kanam ta da hydropaya de ko oza kanam ta da hydro charoi ai na ne lakmina ba mi singse sida phau hydro charoi ai na oza gi na tik na yai gundu bu khagje tuna tumina sida haijari basini pare aduga nang na haige da badi nang ai se yan da ba haibadi nang haiba wafam ado ai na ya da ba saga dori bani bhap tare dana oza ai khangchirani adu oza na ya bidra bani na ai ko ya muk chakhiba ta bani Aduga, Kikruki Yumpu da Hajiruba Tabani. Mani bungo, chalo. Matamang anabani. Asumna, Ikan Kangudana, Amaba Yapaba Amadi Hauji, Maga, what is Hanagani Hajma Sangiba, Miu Eduka, Ikan Kangudana, Launa Kalapa Aduta, Mayamado Inga Jingu Lady. Masidagi Yapabagi Manataki, Suzik Junction Kibanupa, Turokli Eduga. As Kana Wanatese, I couldn't open it, my Bamati Yalusi. Asomna Hiraga Makodo Adamoxa Cree, Matamado de Jaipavana. Anga Nasina Hadam Liba, Dugumna, Leka Yasiki Panabagida Bakta, Ke Group Ambisi, a Kanban no Amano Hundo Kipatari. Aigi Sai Susu, no Montraga no Modi sword in a Solakadoribani. Asomna Jaipabado Kalaga, Sansatic Habado Makata Tahori. Warrior Siki, Hanmatanka, Matangasida, Lucinjari. Matanke Tankatana, Kari Kamdo Bugge Habitu Mayam Puna Muk Naiminarasi. Mayambu Aroibada Amukahana Kurumjari.